ꯍꯤꯡꯅꯕꯒꯤ ꯂꯥꯟꯐꯝꯁꯤꯕꯨ ꯍꯥꯏꯇꯥꯔꯦ, ꯋꯥꯔꯤꯕ ꯇꯥꯏꯃꯤꯡꯁꯤꯗ ꯑꯃꯨꯛꯀ ꯂꯣꯟꯁꯤꯕꯨ ꯑꯃꯨꯛ ꯊꯧꯖꯤꯜꯂꯛꯄ, ꯆꯥꯅꯕꯒꯤ ꯑꯃꯨꯛ ꯈꯟꯒꯗ꯭ꯔꯥ? ꯁꯤꯒꯤ ꯃꯔꯛꯁꯤꯗ ꯁꯨꯁꯥꯏꯠ ꯇꯧꯅꯤꯡꯕꯒꯤ ꯋꯥꯈꯜꯂꯣꯟ ꯐꯥꯎꯏ, ꯇꯁꯦꯡꯅ ꯍꯥꯏꯔꯕꯗ꯫ ꯕꯦꯡꯒꯤ ꯃꯃꯤꯡꯗ ꯏꯔꯒ ꯑꯩ ꯁꯤꯒꯅꯤ, ꯁꯨꯁꯥꯏꯠ ꯇꯧꯔ ꯀꯔꯤꯒꯨꯝꯕ ꯁꯤ ꯇꯥꯔꯒꯗꯤ꯫ ꯍꯧꯈꯤꯕ ꯃꯦ ꯇꯥꯡ 3ꯗꯨꯗ ꯍꯥꯏꯇꯥꯔꯦ, ꯀꯨꯀꯤꯒ ꯃꯤꯇꯩꯒꯒꯤ ꯊꯣꯛꯅꯈꯤꯕ ꯏꯔꯥꯡꯗꯨꯗ ꯑꯩꯒꯤ ꯌꯨꯝꯗꯨꯁꯨ ꯌꯥꯎꯈ꯭ꯔꯦ, ꯃꯩ ꯆꯥꯛꯈ꯭ꯔꯦ꯫ ꯑꯗꯨꯒ ꯗꯨꯀꯥꯟꯗꯨꯁꯨ ꯀꯨꯀꯤꯒꯤꯗ ꯚꯔꯥ ꯇꯧꯔ ꯐꯝꯖꯕꯅꯤ, ꯑꯗꯨꯒꯤ ꯗꯨꯀꯥꯟꯗꯨꯁꯨ ꯌꯥꯎꯖꯈ꯭ꯔꯦ꯫ ꯑꯗꯨꯒ ꯍꯧꯖꯤꯛꯅ ꯑꯩ ꯔꯤꯂꯤꯐ ꯀꯦꯝꯞꯇ ꯂꯩꯔꯤ꯫ ꯕꯦꯡꯅ ꯍꯧꯖꯤꯛ ꯍꯥꯏꯔꯤꯁꯦ ꯀꯔꯤꯅꯣ ꯍꯥꯏꯕ ꯃꯇꯝꯁꯤꯗ, ꯃꯣꯏꯒꯤꯗꯤ ꯄꯩꯁꯥ ꯂꯧꯗ ꯌꯥꯗꯦ, ꯄꯩꯁꯥ ꯊꯧꯕꯁꯤꯅꯤ꯫ ꯑꯗꯨꯅ ꯂꯦꯞꯇ ꯂꯩꯇꯅ ꯐꯣꯟ ꯇꯧꯔꯛꯏ, ꯃꯦꯅꯦꯖꯔꯒ ꯑꯩ ꯑꯗꯨꯝ ꯄꯥꯎ ꯐꯥꯎꯅꯩ꯫ ꯑꯩ ꯔꯤꯂꯤꯐ ꯀꯦꯝꯞꯇ ꯂꯩ ꯍꯥꯏꯕꯁꯦ ꯃꯥ ꯁꯨꯛꯊꯥ ꯊꯥꯖꯗꯕ꯭ꯔꯥ ꯈꯪꯗꯦ꯫ ꯍꯟꯖꯤꯟ ꯍꯟꯖꯤꯟ ꯐꯣꯟ ꯇꯧꯔꯒ, "ꯅꯪ ꯏꯟꯇꯔꯦꯁ ꯀꯩꯒꯤꯅꯣ ꯊꯤꯗ꯭ꯔꯤꯗꯣ ꯈꯣꯠꯇ꯭ꯔꯤꯗꯣ?" ꯑꯗꯨꯝ ꯍꯥꯏ꯫ ꯉꯔꯥꯡꯃꯛꯇꯁꯨ ꯉꯥꯏ ꯐꯣꯟ ꯇꯧꯔꯒ ꯑꯩꯉꯣꯟꯗ ꯍꯥꯏꯔꯛꯑꯦ, "ꯅꯪ ꯀꯩꯗꯧꯕꯩ ꯏꯟꯇꯔꯦꯁ ꯊꯤꯔꯛꯇ꯭ꯔꯤꯅꯣ?" ꯁꯥꯔ, ꯑꯩ ꯏꯁꯥꯃꯛ ꯔꯤꯂꯤꯐ ꯀꯦꯝꯞꯇꯁꯨ ꯂꯩ, ꯔꯤꯂꯤꯐ ꯀꯦꯝꯞꯇ ꯂꯩꯕꯅ ꯀꯥꯏꯗ ꯊꯕꯛ ꯁꯨꯅꯤ? ꯑꯗꯨꯅ ꯁꯨꯗ꯭ꯔꯕꯅꯤꯅ, ꯏꯟꯀꯝꯗꯨ ꯖꯦꯅꯦꯔꯦꯠ ꯇꯧꯗ꯭ꯔꯕꯅꯤꯅ ꯍꯥꯏꯇꯥꯔꯦ, ꯑꯩ ꯊꯕꯛ ꯁꯨꯗ꯭ꯔꯦ, ꯑꯗꯨꯅ ꯏꯟꯀꯝꯗꯨ ꯖꯦꯅꯦꯔꯦꯠ ꯇꯧꯗꯕꯅꯤꯅ ꯂꯣꯟ ꯄꯤꯕꯁꯨ ꯉꯝꯗ꯭ꯔꯦ꯫ ꯑꯗꯨ ꯏꯁꯥꯃꯛꯁꯨ ꯔꯤꯂꯤꯐ ꯀꯦꯝꯞꯇ ꯂꯩꯖꯕꯁꯤꯗ ꯍꯥꯏꯇꯥꯔꯦ, ꯑꯗꯨ ꯄꯤꯗꯕ ꯌꯥꯔꯣꯏ, ꯄꯤꯗꯕ ꯌꯥꯔꯣꯏꯅ ꯊ꯭ꯔꯤꯇꯟ ꯇꯧꯔꯛꯑꯦ꯫ ꯑꯩꯒꯤ ꯍꯧꯖꯤꯛ ꯍꯛꯆꯥꯡꯗ ꯐꯥꯎꯔꯤꯁꯤ ꯀꯔꯤꯅꯣ ꯍꯥꯏꯔꯒ, ꯍꯤꯡꯅꯕꯒꯤ ꯂꯥꯟꯐꯝꯁꯤꯕꯨ ꯍꯥꯏꯇꯥꯔꯦ, ꯁꯤꯒꯤꯕꯨ ꯋꯥꯔꯤꯕ ꯇꯥꯏꯃꯤꯡꯁꯤꯗ ꯍꯥꯏꯇꯥꯔꯦ, ꯑꯃꯨꯛꯀ ꯂꯣꯟꯁꯤꯕꯨ ꯑꯃꯨꯛ ꯊꯧꯖꯤꯜꯂꯛꯄ, ꯑꯗꯨꯗꯒꯤ ꯆꯥꯅꯕꯒꯤ ꯑꯃꯨꯛ ꯈꯟꯒꯗ꯭ꯔꯥ? ꯁꯤꯒꯤ ꯃꯔꯛꯁꯤꯗ ꯑꯩ ꯏꯁꯥꯁꯤꯐꯥꯎꯗ ꯍꯥꯏꯇꯥꯔꯦ, ꯁꯨꯁꯥꯏꯠ ꯇꯧꯅꯤꯡꯕꯒꯤ ꯋꯥꯈꯜꯂꯣꯟ ꯐꯥꯎꯏ, ꯇꯁꯦꯡꯅ ꯍꯥꯏꯔꯕꯗ꯫ ꯕꯦꯡꯒꯤ ꯃꯃꯤꯡꯗ ꯏꯔꯒ ꯑꯩ ꯁꯤꯒꯅꯤ, ꯁꯨꯁꯥꯏꯠ ꯇꯧꯔ ꯀꯔꯤꯒꯨꯝꯕ ꯁꯤ ꯇꯥꯔꯒꯗꯤ꯫ ꯃꯤꯉꯣꯟꯗ ꯄꯨ ꯄꯨꯔꯒ ꯁꯤꯡꯕꯅꯦꯕ꯫ ꯍꯧꯖꯤꯛ ꯃꯤꯉꯣꯟꯗ ꯄꯨꯒꯦ ꯍꯥꯏꯕ ꯃꯇꯝꯗ ꯄꯩꯁꯥꯁꯦ ꯄꯤꯗ꯭ꯔꯦꯕ꯫ ꯀꯩꯅꯣꯗ ꯑꯩ ꯔꯤꯂꯤꯐꯇ ꯂꯩꯔꯕꯅꯤꯅ ꯍꯥꯏꯇꯥꯔꯦ, ꯀꯅꯥꯅ ꯄꯩꯁꯥ ꯄꯤꯅꯤꯡꯅꯤ ꯔꯤꯂꯤꯐꯇ ꯂꯩꯕꯁꯤꯕꯣ? ꯑꯩꯒꯤ ꯗꯨꯀꯥꯟꯗꯨ ꯄꯨꯔꯥ ꯌꯥꯎꯈ꯭ꯔꯕꯅꯦꯕ꯫ ꯑꯩ ꯀꯗꯥꯏꯗꯒꯤ ꯆꯪꯉꯒ ꯀꯃꯥꯏꯅ, ꯑꯗꯨꯗ ꯆꯪꯉꯒ ꯀꯃꯥꯏꯅ ꯗꯨꯀꯥꯟꯗꯨ ꯐꯝꯃꯨꯒꯗꯣꯏꯅꯣ? ꯗꯨꯀꯥꯟꯗꯨꯁꯨ ꯌꯥꯎꯈ꯭ꯔꯕ ꯄꯣꯠꯅꯦꯕ꯫ ꯍꯧꯖꯤꯛ ꯑꯩꯅ ꯍꯥꯏꯅꯤꯡꯉꯤꯁꯦ ꯂꯣꯟꯁꯦ ꯀꯣꯛꯄꯤꯕ ꯑꯩꯈꯣꯏꯒꯤꯗꯤ꯫ ꯁꯤꯗꯒꯤ ꯍꯦꯟꯅ ꯄꯥꯝꯕ ꯀꯩꯝ ꯂꯩꯇꯦ꯫